ꯍꯧꯖꯤꯛ ꯐꯥꯎꯕꯒꯤ ꯈ꯭ꯋꯥꯏꯗꯒꯤ ꯑꯞꯗꯦꯠ ꯑꯣꯏꯕ ꯄꯥꯎ ꯇꯥꯕꯤꯔꯤꯕꯁꯤꯡꯕꯨ ꯕꯤꯁꯥꯟꯇ ꯁꯥꯏꯈꯣꯝꯅ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯃꯤꯌꯥꯝꯗ ꯄꯤꯖꯔꯤ꯫ ꯃꯅꯤꯄꯨꯔ ꯑꯍꯣꯡꯕ ꯄꯨꯔꯛꯁꯤ ꯍꯥꯏꯔꯕꯗꯤ ꯄꯥꯔꯇꯤ ꯍꯣꯡꯂꯒ ꯌꯥꯔꯣꯏ, ꯒ꯭ꯔꯥꯁꯔꯨꯠ ꯂꯦꯚꯦꯜꯗꯒꯤ ꯁꯦꯝꯒꯠꯄ ꯃꯊꯧ ꯇꯥꯏ ꯍꯥꯏꯅ ꯀꯔꯥꯝ ꯁ꯭ꯌꯥꯝꯅ ꯍꯥꯏꯔꯤ꯫ ꯕꯣꯔꯗꯔ ꯐꯦꯟꯁꯤꯡꯒꯤ ꯃꯇꯥꯡꯗ ꯖꯨꯟ 20 ꯐꯥꯎꯕꯗ ꯂꯩꯉꯥꯛꯅ ꯆꯞ ꯆꯥꯕ ꯈꯪꯍꯟꯗ꯭ꯔꯕꯗꯤ ꯏꯍꯧꯒꯤ ꯁꯦꯝ ꯁꯥꯔꯦ ꯍꯥꯏꯅ ꯌꯨꯅꯥꯏꯇꯦꯗ ꯀꯃꯤꯇꯤ ꯃꯅꯤꯄꯨꯔ, UCMꯅ ꯐꯣꯡꯗꯣꯔꯛꯂꯤ꯫ ꯃꯅꯤꯄꯨꯔ ꯂꯩꯉꯥꯛꯅ ꯃꯤꯇꯩꯕꯨ ST list ꯆꯜꯍꯟꯅꯕ ꯁꯦꯟꯇꯔꯗ ꯇꯛꯁꯤꯟꯒꯗꯕꯅꯤ ꯍꯥꯏꯅ ꯋꯥꯔꯜ ꯃꯩꯇꯩ ꯀꯥꯎꯟꯁꯤꯜꯅ ꯐꯣꯡꯗꯣꯔꯛꯂꯤ꯫ ꯃꯣꯔꯦꯒꯤ ꯒꯦꯠ ꯅꯝꯕꯔ 1 ꯍꯥꯡꯅꯕ ꯈꯪꯍꯟꯈ꯭ꯔꯦ꯫ ꯂꯣꯏꯅꯅ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯄꯗꯒꯤ ꯉꯁꯤ ꯐꯥꯎꯕꯗ ꯃꯤꯌꯥꯝꯗ ꯄꯤꯈꯤꯕ ꯀꯥꯟꯅꯔꯕ ꯁ꯭ꯀꯤꯝꯁꯤꯡ ꯑꯉꯛꯄꯅꯤ ꯍꯥꯏꯅ ꯔꯘꯨꯃꯅꯤꯅ ꯍꯥꯏꯔꯤ꯫ ꯍꯧꯖꯤꯛ ꯃꯔꯨꯑꯣꯏꯕ ꯄꯥꯎꯁꯤꯡ ꯃꯤꯌꯥꯝꯗ ꯁꯟꯗꯣꯛꯅ ꯄꯤꯖꯔꯤ꯫ ꯃꯅꯤꯄꯨꯔꯗ ꯔꯥꯖꯅꯤꯇꯤꯒꯤ ꯑꯍꯣꯡꯕ ꯄꯨꯔꯛꯄ ꯍꯥꯏꯕ ꯇꯥꯔꯒꯗꯤ ꯄꯥꯔꯇꯤ ꯍꯣꯡꯂꯒ ꯌꯥꯔꯣꯏ, ꯒ꯭ꯔꯥꯁꯔꯨꯠ ꯂꯦꯚꯦꯜꯗꯒꯤ ꯃꯤꯌꯥꯝꯅ ꯊꯕꯛ ꯇꯧꯕ ꯑꯃꯗꯤ ꯁꯦꯝꯒꯠꯄ ꯃꯊꯧ ꯇꯥꯏ ꯍꯥꯏꯅ ꯂꯪꯊꯕꯥꯜ ꯀꯦꯟꯗ꯭ꯔꯒꯤ MLA ꯀꯔꯥꯝ ꯁ꯭ꯌꯥꯝꯅ ꯍꯥꯏꯈ꯭ꯔꯦ꯫ BJP Imphal ꯋꯦꯁ ꯗꯤꯁꯇ꯭ꯔꯤꯛꯅ ꯁꯤꯟꯗꯨꯅ ꯄꯥꯔꯇꯤ ꯑꯁꯤꯒꯤ ꯘꯔꯤ ꯑꯋꯥꯡ ꯂꯩꯀꯥꯏꯗ ꯂꯩꯕ ꯑꯣꯐꯤꯁꯇ ꯄꯥꯡꯊꯣꯛꯄ ꯅꯔꯦꯟꯗ꯭ꯔ ꯃꯣꯗꯤ ꯂꯩꯉꯥꯛꯅ ꯆꯍꯤ 8 ꯃꯄꯨꯡ ꯐꯥꯔꯛꯄꯒꯤ ꯊꯧꯔꯝꯗ ꯀꯔꯥꯝ ꯁ꯭ꯌꯥꯝꯅ ꯃꯈꯥ ꯇꯥꯅ ꯍꯥꯏꯈꯤ, ꯏꯟꯗꯤꯌꯥ ꯃꯔꯨ ꯑꯣꯏꯅ ꯃꯅꯤꯄꯨꯔꯗ BJPꯒꯤ ꯂꯩꯉꯥꯛ ꯂꯥꯛꯄꯗꯒꯤ ꯉꯁꯤꯗꯤ ꯏꯪ ꯆꯤꯛꯄ ꯂꯣꯏꯅꯅ ꯍꯤꯔꯝ ꯀꯌꯥꯗ ꯈꯨꯃꯥꯡ ꯆꯥꯎꯁꯤꯜꯂꯦ꯫ BJPꯒꯤ ꯂꯨꯆꯤꯡꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯩꯕꯥꯛ ꯃꯤꯌꯥꯝꯒꯤ ꯃꯐꯝꯗ ꯀꯥꯟꯅꯔꯕ ꯁ꯭ꯀꯤꯝ ꯀꯌꯥ ꯑꯃ ꯄꯤꯔꯤ꯫ ꯂꯩꯕꯥꯛ ꯑꯁꯤꯒꯤ ꯃꯤꯌꯥꯝ ꯍꯧꯖꯤꯛ ꯊꯣꯡ ꯃꯥꯟꯅꯅ ꯍꯤꯡꯕ ꯉꯝꯂꯦ꯫ ꯂꯥꯏꯔꯕ ꯃꯤꯌꯥꯝ ꯑꯅꯥ ꯑꯌꯦꯛ ꯌꯥꯎꯔꯛꯄꯗ ꯂꯥꯌꯦꯡꯕ ꯉꯝꯖꯗꯕ ꯀꯌꯥ ꯍꯧꯖꯤꯛ ꯍꯦꯜꯊ ꯀꯥꯔꯗ ꯄꯤꯗꯨꯅ ꯃꯣꯃꯣꯟ ꯅꯣꯛꯍꯜꯂꯦ꯫ ꯀꯣꯔꯣꯅꯥꯒꯤ ꯁꯣꯛꯅ ꯁꯝꯅ ꯌꯥꯗ꯭ꯔꯕ ꯃꯇꯝꯗ ꯃꯤꯌꯥꯝꯗ ꯆꯦꯡ ꯂꯦꯝꯅ ꯌꯦꯟꯊꯣꯛꯂꯤ꯫ ꯃꯁꯤꯗ ꯅꯠꯇꯅ ꯇꯣꯉꯥꯟ ꯇꯣꯉꯥꯟꯕ ꯀꯥꯟꯅꯔꯕ ꯁ꯭ꯀꯤꯝ ꯀꯌꯥ ꯄꯤꯗꯨꯅ ꯂꯩꯕꯥꯛ ꯑꯁꯤꯒꯤ ꯃꯤꯌꯥꯝ ꯃꯣꯃꯣꯟ ꯅꯣꯛꯍꯜꯂꯤ꯫ ꯃꯣꯗꯤꯅ ꯇꯧꯔꯤꯕ ꯑꯁꯤꯒꯨꯝꯕ ꯑꯃꯠꯇ ꯃꯃꯥꯡꯗ ꯄ꯭ꯔꯥꯏꯝ ꯃꯤꯅꯤꯁꯇꯔ ꯑꯣꯏꯔꯝꯕ ꯀꯅꯥ ꯑꯃꯠꯇꯅ ꯇꯧꯈꯤꯕ ꯂꯩꯇ꯭ꯔꯤ ꯍꯥꯏꯅ ꯐꯣꯡꯗꯣꯛꯂꯤ꯫ ꯑꯗꯨꯅ ꯃꯤꯑꯣꯏꯕꯒꯤ ꯊꯋꯥꯏ ꯀꯜꯂꯤꯕ, ꯉꯥꯛ ꯁꯦꯜꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯩꯈꯣꯏꯅ ꯂꯥꯏꯅꯤ ꯍꯥꯏꯔꯣꯏꯗꯕꯒꯤ ꯃꯔꯝ ꯂꯩꯇꯦ ꯍꯥꯏꯅ ꯃꯍꯥꯛꯅ ꯃꯈꯥ ꯇꯥꯈꯤ꯫ ꯊꯧꯔꯝ ꯑꯗꯨꯗ ꯁꯔꯨꯛ ꯌꯥꯈꯤꯕ ꯂꯝꯁꯥꯡ SCꯒꯤ MLA S ꯔꯥꯖꯦꯟꯅ ꯍꯥꯏꯈꯤꯕꯗ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯌꯥꯝꯒꯤ ꯊꯕꯛ ꯇꯧꯔꯛꯄ ꯉꯁꯤꯗꯤ ꯆꯍꯤ 8 ꯐꯥꯔꯛꯂꯦ꯫ ꯏꯟꯗꯤꯌꯥ ꯇꯣꯉꯥꯟ ꯇꯣꯉꯥꯟꯕ ꯀꯝꯃꯨꯅꯤꯇꯤ ꯀꯌꯥꯅ ꯄꯨꯟꯕ ꯁ꯭ꯇꯦꯠ ꯀꯌꯥ ꯄꯨꯜꯂꯒ ꯂꯩꯕ ꯂꯩꯕꯥꯛ ꯑꯃꯅꯤ꯫ ꯂꯩꯕꯥꯛ ꯑꯁꯤꯗ ꯋꯥꯅ ꯍꯤꯡꯂꯤꯕ ꯃꯤꯌꯥꯝ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯀꯤꯝ ꯀꯌꯥ ꯑꯃ ꯄꯤꯊꯗꯨꯅ ꯃꯣꯃꯣꯟ ꯅꯣꯛꯍꯟꯕꯒ ꯂꯣꯏꯅꯅ ꯍꯤꯡꯕꯒꯤ ꯃꯍꯥꯎ ꯌꯥꯎꯍꯜꯂꯦ꯫ ꯃꯁꯤꯒ ꯂꯣꯏꯅꯅ ꯀꯨꯝꯖꯥ 2024 ꯐꯥꯎꯕꯒꯤ ꯃꯅꯨꯡꯗ ꯂꯩꯕꯥꯛ ꯑꯁꯤꯒꯤ ꯃꯤꯌꯥꯝꯗ ꯑꯐꯕ ꯏꯁꯤꯡ ꯄꯤꯊꯛꯀꯅꯤ ꯍꯥꯏꯈꯤꯕ ꯊꯕꯛ ꯑꯣꯏꯅ ꯑꯣꯟꯊꯣꯔꯛꯄ ꯍꯧꯔꯦ꯫ ꯃꯁꯤꯗ ꯅꯠꯇꯅ ꯊꯕꯛ ꯈꯨꯗꯤꯡꯃꯛꯇ ꯄ꯭ꯔꯥꯏꯝ ꯃꯤꯅꯤꯁꯇꯔꯒꯤ ꯁ꯭ꯀꯤꯝꯅ ꯃꯤꯌꯥꯝ ꯁꯦꯟꯊꯣꯛ ꯂꯝꯕꯤ ꯂꯩꯍꯜꯂꯦ꯫ ꯂꯣꯟ ꯐꯪꯅꯕ ꯇꯥꯟꯅꯕꯗ ꯑꯋꯥꯕ ꯀꯌꯥ ꯃꯥꯌꯣꯛꯅꯔꯝꯕ ꯑꯗꯨ ꯉꯁꯤꯗꯤ ꯂꯩꯇ꯭ꯔꯦ ꯍꯥꯏꯅ ꯐꯣꯡꯗꯣꯛꯂꯤ꯫ ꯕꯣꯔꯗꯔ ꯐꯦꯟꯁꯤꯡꯒꯤ ꯃꯇꯥꯡꯗ ꯖꯨꯟ 20 ꯐꯥꯎꯕꯗ ꯂꯩꯉꯥꯛꯅ ꯆꯞ ꯆꯥꯕ ꯑꯃ ꯈꯪꯍꯟꯗ꯭ꯔꯕꯗꯤ ꯏꯍꯧꯒꯤ ꯁꯦꯝ ꯁꯥꯔꯦ ꯍꯥꯏꯅ ꯌꯨꯅꯥꯏꯇꯦꯗ ꯀꯃꯤꯇꯤ ꯃꯅꯤꯄꯨꯔ, UCMꯒꯤ IPR secretary ꯂꯩꯁꯦꯝꯕ ꯂꯃꯥꯕꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏꯔꯤ, UCM ꯀꯛꯆꯤꯡ ꯌꯨꯅꯤꯠ ꯍꯥꯡꯗꯣꯛꯈꯤꯕꯒ ꯂꯣꯏꯅꯅ ꯊꯧꯔꯝ ꯑꯁꯤꯗ ꯆꯤꯐ ꯒꯦꯁ ꯑꯣꯏꯅ UCMꯒꯤ ꯄ꯭ꯔꯁꯤꯗꯦꯟꯠ ꯖꯣꯏꯆꯟꯗ꯭ꯔ ꯀꯣꯟꯊꯧꯖꯝ, ꯁꯤꯅꯤꯌꯔ ꯁꯤꯇꯤꯖꯦꯟ N ꯅꯤꯡꯊꯦꯝꯖꯥꯎ ꯑꯃꯁꯨꯡ ꯒꯦꯁ ꯑꯣꯐ ꯑꯣꯅꯔ ꯑꯣꯏꯅ UCMꯒꯤ ꯖꯦꯅꯔꯦꯜ ꯁꯦꯀ꯭ꯔꯦꯇꯔꯤ NG ꯗꯦꯕ ꯃꯩꯇꯩꯅ ꯁꯔꯨꯛ ꯌꯥꯈꯤ꯫ ꯊꯧꯔꯝ ꯑꯁꯤꯗ UCM ꯀꯛꯆꯤꯡ ꯌꯨꯅꯤꯠꯀꯤ ꯊꯧ ꯄꯨꯒꯗꯕꯁꯤꯡ ꯈꯟꯕꯒ ꯂꯣꯏꯅꯅ ꯋꯥꯁꯛꯁꯨ ꯂꯧꯈꯤ꯫ ꯊꯧ ꯄꯨꯒꯗꯕꯁꯤꯡ ꯑꯗꯨꯗꯤ ꯆꯦꯌꯔꯃꯦꯟꯗ N ꯄꯨꯔꯅꯤꯃꯥ, ꯚꯥꯏꯁ ꯆꯦꯌꯔꯃꯦꯟꯗ M Jiban, ꯖꯦꯅꯔꯦꯜ ꯁꯦꯀ꯭ꯔꯦꯇꯔꯤꯗ M Prem Kumar, ꯑꯣꯔꯒꯅꯥꯏꯖꯦꯁꯟ ꯁꯦꯀ꯭ꯔꯦꯇꯔꯤꯗ M Marina, finance ꯁꯦꯀ꯭ꯔꯦꯇꯔꯤꯗ ꯕꯁꯟꯆ ꯑꯃꯗꯤ ꯖꯣꯏꯟꯠ ꯁꯦꯀ꯭ꯔꯦꯇꯔꯤꯗ ꯅꯣꯡꯃꯥꯏꯊꯦꯝ ꯁꯥꯟꯇꯅꯤ ꯍꯥꯏꯔꯤ꯫ ꯊꯧꯔꯝ ꯑꯁꯤꯒꯤ ꯃꯅꯨꯡ ꯆꯟꯅ ꯖꯣꯏꯆꯟꯗ꯭ꯔ ꯀꯣꯟꯊꯧꯖꯝꯅ ꯍꯥꯏꯈꯤꯕꯗ, ꯉꯁꯤ ꯑꯩꯈꯣꯏꯅ ꯀꯛꯆꯤꯡꯗ UCMꯒꯤ ꯌꯨꯅꯤꯠ ꯑꯃ ꯍꯥꯡꯗꯣꯛꯆꯔꯤꯕ ꯑꯁꯤ ꯀꯛꯆꯤꯡꯗ ꯂꯩꯔꯤꯕ ꯃꯤꯑꯣꯏꯁꯤꯡꯅ ꯑꯋꯥꯠ ꯑꯄꯥ, ꯊꯧꯗꯣꯛ ꯋꯥꯊꯣꯛ ꯀꯌꯥ ꯊꯣꯛꯂꯛꯄ ꯃꯇꯝꯗ ꯃꯇꯦꯡ ꯄꯥꯡꯕ ꯑꯃꯗꯤ ꯃꯇꯝ ꯃꯇꯝꯒꯤ ꯂꯩꯕꯥꯛꯀꯤ ꯑꯣꯏꯕ ꯊꯕꯛ ꯊꯧꯔꯝ ꯄꯥꯡꯊꯣꯛꯄ ꯃꯇꯝꯗ ꯑꯆꯧꯕ ꯃꯇꯦꯡ ꯄꯥꯡꯕ ꯉꯝꯅꯕ ꯍꯥꯡꯗꯣꯛꯄꯅꯤ꯫ ꯃꯈꯥ ꯇꯥꯔꯛꯄꯗ UCMꯅ ꯕꯣꯔꯗꯔ ꯐꯦꯟꯁꯤꯡꯒꯤ ꯃꯇꯥꯡꯗ ꯃꯅꯤꯄꯨꯔ ꯒꯚꯔꯟꯃꯦꯟꯠꯅ ꯆꯠꯂꯤꯕ ꯊꯥ ꯑꯁꯤꯒꯤ ꯆꯩꯆꯠ 20 ꯐꯥꯎꯕꯒꯤ ꯃꯅꯨꯡꯗ ꯆꯞ ꯆꯥꯕ ꯆꯌꯦꯠꯅꯔꯤꯕ ꯕꯣꯔꯗꯔꯒꯤ ꯃꯇꯥꯡꯗ ꯃꯤꯌꯥꯝꯗ ꯈꯪꯍꯟꯗ꯭ꯔꯕꯗꯤ ꯑꯀꯟꯕ ꯏꯍꯧ ꯇꯧꯅꯕ ꯁꯦꯝ ꯁꯥꯗꯨꯅ ꯂꯩꯔꯦ꯫ ꯃꯁꯤꯗ ꯀꯛꯆꯤꯡ UCMꯅꯁꯨ ꯑꯆꯧꯕ ꯊꯧꯗꯥꯡ ꯂꯧꯃꯤꯟꯅꯁꯤ꯫ NG ꯗꯦꯕ ꯃꯩꯇꯩꯅ ꯍꯥꯏꯈꯤꯕꯗ, UCM ꯌꯨꯅꯤꯠꯅ ꯇꯧꯒꯗꯕꯁꯤꯡꯒꯤ ꯃꯇꯥꯡꯗꯁꯨ ꯁꯝꯂꯞꯅ ꯃꯤꯌꯥꯝꯗ ꯊꯝꯈꯤ ꯍꯥꯏꯅ ꯆꯦꯔꯣꯜ ꯑꯁꯤꯅ ꯃꯈꯥ ꯇꯥꯅ ꯄꯜꯂꯤ꯫ ꯃꯤꯇꯩ ꯃꯩꯇꯩꯕꯨ ꯏꯟꯗꯤꯌꯥꯒꯤ ꯀꯣꯟꯁꯇꯤꯇ꯭ꯌꯨꯁꯟꯒꯤ ST list ꯆꯜꯍꯟꯅꯕ ꯁꯦꯟꯇꯔꯗ ꯇꯛꯁꯤꯟꯒꯗꯕꯅꯤ ꯍꯥꯏꯅ ꯋꯥꯔꯜ ꯃꯩꯇꯩ ꯀꯥꯎꯟꯁꯤꯜ ꯃꯅꯤꯄꯨꯔꯒꯤ ꯃꯥꯏꯀꯩꯗꯒꯤ ꯆꯤꯐ ꯃꯤꯅꯤꯁꯇꯔ N ꯕꯤꯔꯦꯟꯗ ꯉꯁꯤ ꯑꯏꯕ ꯆꯦꯔꯣꯜ ꯑꯃ ꯄꯤꯗꯨꯅ ꯇꯛꯁꯤꯟꯈ꯭ꯔꯦ꯫ ꯃꯦꯃꯣꯔꯦꯟꯗꯝ ꯑꯗꯨꯗ ꯄꯥꯜꯂꯤꯕꯗꯤ ꯀꯧꯕ꯭ꯔꯨ ꯑꯃꯗꯤ ꯊꯥꯡꯖꯤꯡꯒꯤ ꯃꯄꯨꯅꯤ ꯍꯥꯏꯅ ꯀ꯭ꯂꯦꯝ ꯇꯧꯔꯤꯕ ꯇꯣꯉꯥꯟ ꯇꯣꯉꯥꯟꯕ ꯃꯤꯑꯣꯏ ꯀꯌꯥꯅ ꯂꯝꯗꯝ ꯑꯁꯤꯒꯤ ꯃꯥꯏꯊꯣꯂꯣꯖꯤ ꯑꯃꯗꯤ ꯍꯤꯁꯇ꯭ꯔꯤꯕꯨ ꯅꯥꯊꯩꯕ ꯑꯃꯗꯤ ꯏꯀꯥꯏ ꯈꯨꯝꯅꯗꯕꯒ ꯂꯣꯏꯅꯅ ꯑꯣꯏꯍꯜꯂꯛꯂꯤꯕ ꯃꯅꯤꯄꯨꯔꯒꯤ ꯀꯝꯃꯨꯅꯦꯜ ꯑꯦꯠꯃꯣꯁꯐꯤꯌꯔ ꯑꯁꯤ ꯁ꯭ꯇꯦꯠ ꯂꯩꯉꯥꯛꯅ ꯆꯞ ꯆꯥꯅ ꯊꯕꯛ ꯂꯧꯈꯠꯄ ꯃꯊꯧ ꯇꯥꯔꯦ꯫ ꯌꯦꯡꯗꯨꯅ ꯂꯩꯊꯣꯛꯄ ꯌꯥꯔꯣꯏꯗꯕ ꯐꯤꯕꯝ ꯑꯃ ꯑꯣꯏꯔꯛꯂꯦ꯫ ꯑꯁꯤꯒꯨꯝꯕ ꯕꯤꯍꯦꯕꯤꯌꯔ ꯑꯁꯤꯗ ꯅꯦꯇꯤꯚ ꯏꯟꯗꯤꯖꯤꯅꯁ ꯄꯤꯄꯜ ꯑꯣꯏꯔꯤꯕ ꯃꯩꯇꯩ ꯑꯃꯗꯤ ꯅꯥꯒꯥꯁꯤꯡꯅ ꯃꯇꯝ ꯁꯥꯡꯅ ꯈꯥꯡꯗꯨꯅ ꯂꯩꯕ ꯉꯝꯂꯣꯏ꯫ ꯉꯁꯤꯗꯤ ꯃꯩꯇꯩꯁꯤꯡ ꯃꯁꯥꯒꯤ ꯆꯞ ꯆꯥꯕ ꯍꯛ ꯐꯪꯕ ꯁꯤꯇꯤꯖꯦꯟ ꯑꯃ ꯑꯣꯏꯗ꯭ꯔꯦ꯫ ꯏꯟꯗꯤꯌꯟ ꯀꯣꯟꯁꯇꯤꯇ꯭ꯌꯨꯁꯟꯅ ꯅꯦꯇꯤꯚ ꯏꯟꯗꯤꯖꯤꯅꯁ ꯄꯤꯄꯜ ꯑꯣꯏꯅ ꯁꯛ ꯈꯪꯗꯦ꯫ ꯃꯔꯝ ꯑꯁꯤꯅ ꯃꯩꯇꯩꯁꯤꯡ ꯃꯅꯤꯄꯨꯔꯒꯤ ꯑꯄꯨꯟꯕꯒꯤ ꯂꯝꯒꯤ ꯆꯥꯗ 90 ꯍꯦꯟꯕ ꯂꯝꯗ ꯂꯩꯔꯤꯕ ꯆꯤꯡꯒꯤ ꯃꯐꯝꯁꯤꯡꯗ ꯁꯤꯇꯤꯖꯦꯟ ꯑꯃ ꯑꯣꯏꯕꯒꯤ ꯍꯛ ꯑꯗꯨ ꯐꯪꯕ ꯉꯝꯗ꯭ꯔꯦ꯫ ꯌꯣꯡꯅ ꯃꯄꯨ ꯇꯥꯟꯕ ꯍꯥꯏꯕꯗꯨ ꯑꯣꯏꯔꯦ꯫ ꯃꯩꯇꯩꯁꯤꯡꯕꯨ ꯃꯃꯥꯡꯉꯩꯗꯒꯤ ꯂꯩꯖꯔꯛꯂꯕ ꯃꯁꯥꯒꯤ ꯃꯔꯝꯗꯝꯗ ꯃꯄꯨꯡ ꯐꯥꯕ ꯍꯛ ꯐꯪꯅꯕ ꯁꯤꯇꯤꯖꯦꯟꯁꯤꯡ ꯑꯣꯏꯍꯟꯅꯕꯒꯤꯗꯃꯛ ꯃꯅꯤꯄꯨꯔ ꯒꯚꯔꯟꯃꯦꯟꯠꯅ ꯇ꯭ꯔꯥꯏꯕꯦꯜ ꯑꯦꯐꯤꯌꯔꯁ ꯃꯤꯅꯤꯁꯇ꯭ꯔꯤꯗ ꯔꯤꯄꯣꯔꯠ ꯑꯅꯤ, ꯍꯥꯏꯕꯗꯤ ꯃꯩꯇꯩꯁꯤꯡꯒꯤ ꯏꯊꯅꯣꯒ꯭ꯔꯥꯐꯤꯛ ꯑꯃꯗꯤ ꯁꯣꯁꯤꯌꯣ ꯏꯀꯣꯅꯣꯃꯤꯛ ꯔꯤꯄꯣꯔꯠ ꯑꯗꯨ ꯄꯤꯕꯤꯗꯨꯅ WMCꯅ ꯃꯩꯇꯩꯒꯤ ꯃꯍꯨꯠ ꯁꯤꯟꯗꯨꯅ ꯇꯛꯁꯤꯜꯂꯤ ꯍꯥꯏꯕ ꯋꯥꯐꯝ ꯊꯝꯈꯤꯕꯒ ꯂꯣꯏꯅꯅ ꯈꯣꯡꯊꯥꯡ ꯑꯁꯤꯅ ꯃꯩꯇꯩꯁꯤꯡ ꯑꯁꯤ ꯌꯦꯜꯍꯧꯃꯤꯁꯤꯡ ꯑꯃꯗꯤ ꯃꯩꯇꯩꯁꯤꯡꯕꯨ ꯏꯟꯗꯤꯌꯟ ꯀꯣꯟꯁꯇꯤꯇ꯭ꯌꯨꯁꯟꯒꯤ ꯁꯦꯗꯨꯜ ꯇ꯭ꯔꯥꯏꯕ ꯂꯤꯁꯇ ꯌꯥꯎꯍꯟꯕ ꯌꯥꯕ꯭ꯔꯥ ꯍꯥꯏꯕꯗꯨ ꯌꯦꯡꯁꯤꯟꯕ ꯍꯧꯕ ꯌꯥꯔꯒꯅꯤ ꯍꯥꯏꯔꯗꯨꯅ ꯍꯤꯔꯝ ꯑꯁꯤꯒ ꯃꯔꯤ ꯂꯩꯅꯅ ꯃꯅꯤꯄꯨꯔ ꯂꯩꯉꯥꯛꯅ ꯊꯦꯡꯊꯕ ꯇꯧꯗꯨꯅ ꯃꯊꯧ ꯇꯥꯕ ꯊꯕꯛꯁꯤꯡ ꯄꯥꯏꯈꯠꯀꯗꯕꯅꯤ ꯍꯥꯏꯅ ꯋꯥꯔꯜ ꯃꯩꯇꯩ ꯀꯥꯎꯟꯁꯤꯜꯅ ꯐꯣꯡꯗꯣꯔꯛꯂꯤ꯫ ꯃ꯭ꯌꯥꯟꯃꯥꯔꯒꯤ ꯕꯣꯔꯗꯔ ꯇ꯭ꯔꯦꯗ ꯑꯃꯨꯛ ꯍꯟꯅ ꯆꯠꯊꯅꯕꯒꯤꯗꯃꯛ ꯃꯣꯔꯦꯒꯤ ꯒꯦꯠ ꯅꯝꯕꯔ 1 ꯑꯃꯗꯤ 2 ꯍꯥꯡꯕꯒ ꯃꯔꯤ ꯂꯩꯅꯅ ꯃꯅꯤꯄꯨꯔ ꯂꯩꯉꯥꯛꯀꯤ ꯗꯤꯄꯨꯇꯤ ꯁꯦꯀ꯭ꯔꯦꯇꯔꯤ ꯄꯤꯇꯔ ꯁꯂꯥꯝꯅ ꯇꯦꯡꯅꯧꯄꯜ ꯗꯤꯁꯇ꯭ꯔꯤꯛꯀꯤ ꯗꯤꯄꯨꯇꯤ ꯀꯃꯤꯁꯅꯔꯗ ꯑꯏꯕ ꯆꯦꯔꯣꯜ ꯊꯥꯗꯨꯅ ꯈꯪꯍꯟꯈ꯭ꯔꯦ ꯍꯥꯏꯔꯤ꯫ ꯅꯔꯦꯟꯗ꯭ꯔ ꯃꯣꯗꯤꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯍꯦꯛ ꯑꯣꯏꯔꯛꯄꯗꯒꯤ ꯉꯁꯤ ꯐꯥꯎꯕꯗ ꯃꯤꯌꯥꯝꯗ ꯄꯤꯈꯤꯕ ꯀꯥꯟꯅꯔꯕ ꯁ꯭ꯀꯤꯝꯁꯤꯡ ꯑꯉꯛꯄꯅꯤ꯫ ꯃꯈꯥ ꯇꯥꯅ ꯄꯤꯔꯛꯄ ꯁ꯭ꯀꯤꯝꯁꯤꯡ ꯈꯨꯗꯣꯡꯆꯥꯕ ꯑꯩꯈꯣꯏꯅ ꯂꯧꯍꯧꯅꯕ ꯍꯣꯠꯅꯁꯤ ꯍꯥꯏꯅ ꯎꯔꯤꯄꯣꯛ ꯀꯦꯟꯗ꯭ꯔꯒꯤ MLA ꯈ꯭ꯋꯥꯏꯔꯥꯛꯄꯝ ꯔꯘꯨꯃꯅꯤꯅ ꯄꯥꯎꯃꯤꯁꯤꯡꯗ ꯐꯣꯡꯗꯣꯛꯈ꯭ꯔꯦ꯫ ꯃꯅꯤꯄꯨꯔꯗ ꯅꯥꯔꯒ ꯁꯤꯕ ꯁꯥꯁꯤꯡ ꯑꯁꯤ ꯂꯩꯉꯥꯛꯅ ꯌꯦꯡꯁꯤꯟꯕꯤꯌꯨ, ꯂꯣꯏꯅꯅ ꯑꯁꯤꯒꯨꯝꯕ ꯁꯥꯁꯤꯡ ꯀꯛꯂꯒ ꯌꯣꯟꯕꯁꯤꯡꯗꯒꯤ ꯂꯩꯔꯒ ꯆꯥꯕꯒ ꯂꯣꯏꯅꯅ ꯑꯔꯦꯝ ꯑꯈꯥꯛꯁꯤꯡ ꯁꯥ ꯉꯥꯅ ꯑꯃꯨꯛ ꯆꯥꯔꯨꯕꯗꯒꯤ ꯂꯥꯏꯅꯥ ꯀꯌꯥ ꯁꯟꯗꯣꯔꯛꯅꯕꯒꯤ ꯃꯔꯝ ꯑꯣꯏꯍꯜꯂꯤ꯫ ꯃꯔꯝ ꯑꯗꯨꯅ ꯂꯩꯉꯥꯛꯅ ꯌꯦꯡꯁꯤꯟꯕꯤꯅꯕ ꯃꯅꯤꯄꯨꯔ ꯄ꯭ꯔꯣꯒ꯭ꯔꯦꯁꯤꯚ ꯄꯤꯒꯔꯤ ꯐꯥꯔꯃꯔꯁ ꯑꯦꯁꯣꯁꯤꯌꯦꯁꯟꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯑꯦꯁꯣꯁꯤꯌꯦꯁꯟ ꯑꯁꯤꯒꯤ ꯖꯣꯏꯟꯠ ꯁꯦꯀ꯭ꯔꯦꯇꯔꯤ ꯆꯣꯡꯊꯥꯝ ꯙ꯭ꯔꯨꯕꯇꯥꯔꯥꯅ ꯍꯥꯏꯈꯤꯕꯗ, ꯅꯥꯔꯒ ꯁꯤꯕ ꯁꯥꯁꯤꯡ ꯂꯩꯉꯥꯛꯅ ꯅꯤꯡꯊꯤꯅ ꯆꯦꯛ ꯇꯧꯕꯤꯌꯨ, ꯁꯥ ꯀꯛꯂꯒ ꯌꯣꯜꯂꯤꯕꯁꯤꯡꯅ ꯑꯅꯥꯕ ꯁꯥꯁꯤꯡ ꯂꯩꯔꯒ ꯀꯛꯂꯒ ꯌꯣꯟꯕꯗꯒꯤ ꯃꯤꯅ ꯂꯩꯔꯒ ꯆꯥꯕ ꯂꯣꯏꯅꯅ ꯃꯗꯨꯕꯨ ꯍꯥꯞꯂꯒ ꯆꯈꯥꯎꯁꯤꯡꯗ ꯃꯍꯤꯛ ꯃꯇꯥꯏꯁꯤꯡ ꯑꯗꯨ ꯍꯤꯡꯗꯨꯅ ꯂꯩ꯫ ꯑꯗꯨꯅ ꯑꯃꯨꯛ ꯁꯥ ꯉꯥꯅ ꯆꯥꯔꯨꯔꯒ ꯃꯊꯪ ꯃꯊꯪ ꯁꯟꯗꯣꯛꯈꯤꯗꯨꯅ ꯃꯤꯑꯣꯏꯕꯗ ꯂꯥꯏꯅꯥ ꯂꯥꯏꯆꯠ ꯑꯃ ꯂꯥꯛꯏ꯫ ꯃꯁꯤꯒꯤ ꯃꯇꯥꯡꯗ ꯑꯦꯋꯥꯔꯅꯦꯁ ꯑꯃ ꯃꯊꯧ ꯇꯥꯏ ꯍꯥꯏꯅ ꯐꯣꯡꯗꯣꯛꯂꯤ꯫ ꯋꯥꯔꯜ ꯏꯟꯚꯥꯏꯔꯟꯃꯦꯟꯠ ꯗꯦꯒꯤ ꯊꯧꯔꯝꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯖꯨꯟ 5ꯒꯤ ꯑꯌꯨꯛ ꯄꯨꯡ 11 ꯇꯥꯕ ꯃꯇꯝꯗ ꯕꯤꯒ꯭ꯌꯥꯟ ꯚꯕꯟꯗ ꯄꯥꯡꯊꯣꯛꯀꯗꯕ ꯁꯦꯚ ꯁꯣꯏꯜ ꯃꯨꯚꯃꯦꯟꯠ ꯊꯧꯔꯝꯗ ꯁꯔꯨꯛ ꯌꯥꯒꯗꯧꯔꯤ꯫ ꯄ꯭ꯔꯥꯏꯝ ꯃꯤꯅꯤꯁꯇꯔꯅ ꯊꯧꯔꯝ ꯑꯗꯨꯗ ꯁꯔꯨꯛ ꯌꯥꯔꯤꯕꯁꯤꯡꯒꯤ ꯃꯐꯝꯗ ꯋꯥ ꯉꯥꯡꯒꯅꯤ ꯍꯥꯏꯔꯤ꯫ ꯋꯥꯔꯜ ꯏꯟꯚꯥꯏꯔꯟꯃꯦꯟꯠ ꯗꯦꯒꯤ ꯁꯔꯨꯛ ꯑꯃ ꯑꯣꯏꯅ ꯀꯥꯡꯄꯣꯛꯄꯤ ꯐꯣꯔꯦꯁꯠ ꯗꯤꯕꯤꯖꯟꯅ ꯁꯤꯟꯗꯨꯅ ꯀꯪꯂꯥꯇꯣꯡꯕꯤ, ꯀꯥꯡꯄꯣꯛꯄꯤ ꯔꯤꯖꯥꯔꯚ ꯐꯣꯔꯦꯁꯠ, ꯇꯣꯔꯤ ꯕꯔꯤꯒ ꯅꯛꯅꯕ ꯃꯐꯝꯁꯤꯡꯗ ꯄꯥꯛ ꯁꯟꯅ ꯎ ꯆꯥꯔꯥ ꯊꯥꯕꯒꯤ ꯊꯧꯔꯝꯁꯤꯡ ꯄꯥꯡꯊꯣꯛꯈ꯭ꯔꯦ꯫ ꯎ ꯆꯥꯔꯥ ꯊꯥꯕꯒꯤ ꯊꯧꯔꯝ ꯑꯗꯨꯗ ꯀꯥꯡꯄꯣꯛꯄꯤ ꯗꯤꯁꯇ꯭ꯔꯤꯛꯀꯤ ꯗꯤꯄꯨꯇꯤ ꯀꯃꯤꯁꯅꯔ ꯀꯦꯡꯉꯨ ꯖꯨꯔꯤꯡꯂꯥ IAS ꯌꯥꯎꯅ ꯗꯤꯁꯇ꯭ꯔꯤꯛ ꯂꯦꯚꯦꯜ ꯑꯣꯐꯤꯁꯥꯔ ꯑꯃꯗꯤ ꯗꯤꯁꯇ꯭ꯔꯤꯛ ꯑꯁꯤꯒꯤ CSOꯁꯤꯡ ꯁꯔꯨꯛ ꯌꯥꯈꯤ꯫ ꯉꯁꯤꯒꯤ ꯊꯧꯔꯝ ꯑꯗꯨꯒꯤ ꯃꯅꯨꯡ ꯆꯟꯅ ꯆꯥꯎꯔꯥꯛꯅ ꯎ ꯆꯥꯔꯥ 2000ꯔꯣꯝ ꯊꯥꯈꯤ꯫ ꯍꯧꯖꯤꯛ ꯐꯥꯎꯕꯗ ꯀꯥꯡꯄꯣꯛꯄꯤ ꯐꯣꯔꯦꯁꯠ ꯗꯤꯕꯤꯖꯟꯅ ꯇꯣꯔꯤ ꯔꯕꯤꯒ ꯅꯛꯅꯕ ꯃꯐꯝꯁꯤꯡꯗ ꯄꯨꯟꯅ ꯎ ꯆꯥꯔꯥ 12,000 ꯃꯥꯏ ꯄꯥꯛꯅ ꯊꯥꯈ꯭ꯔꯦ ꯍꯥꯏꯔꯤ꯫ ꯄꯦꯇ꯭ꯔꯤꯌꯣꯇꯤꯛ ꯔꯥꯏꯇꯔꯁ ꯐꯣꯔꯝ, PWF ꯃꯅꯤꯄꯨꯔꯅ ꯆꯍꯤ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯤꯕ ꯑꯔꯥꯝꯕꯝ ꯁꯃꯔꯦꯟꯗ꯭ꯔ ꯂꯩꯈꯤꯗꯕꯒꯤ 22ꯔꯛꯁꯨꯕ ꯅꯤꯡꯁꯤꯡ ꯊꯧꯔꯝ ꯂꯥꯛꯂꯤꯕ ꯖꯨꯟꯒꯤ ꯆꯩꯆꯠ 10ꯗ ꯇꯣꯉꯥꯟ ꯇꯣꯉꯥꯟꯕ ꯃꯐꯝ ꯑꯅꯤꯗ ꯄꯥꯡꯊꯣꯛꯂꯒꯅꯤ꯫ ꯅꯨꯃꯤꯠ ꯑꯁꯤꯒꯤ ꯑꯌꯨꯛ ꯄꯨꯡ 8 ꯃꯤꯅꯤꯠ 45 ꯇꯥꯕ ꯃꯇꯝꯗ ꯂꯝꯂꯥꯏ ꯀꯦꯟꯗ꯭ꯔꯒꯤ ꯃꯅꯨꯡ ꯆꯟꯅ ꯂꯩꯕ ꯅꯨꯡꯁꯤꯀꯣꯜ ꯄꯥꯔꯛꯇ ꯈꯤꯜꯂꯤꯕ ꯑꯔꯥꯝꯕꯝ ꯁꯃꯔꯦꯟꯗ꯭ꯔꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯀꯅꯤ꯫ ꯏꯀꯥꯏ ꯈꯨꯝꯅꯕ ꯎꯠꯄꯒꯤ ꯊꯧꯔꯝ ꯑꯗꯨ ꯁꯛꯅꯥꯏꯔꯕ ꯄ꯭ꯂꯦꯔꯥꯏꯠ ꯆꯅꯥ ꯂꯨꯈꯣꯏ ꯑꯃꯗꯤ ꯐꯣꯔꯝꯒꯤ ꯄ꯭ꯔꯁꯤꯗꯦꯟꯠ ꯅꯥꯎꯔꯦꯝꯕꯝ ꯈꯝꯕ ꯂꯨꯋꯥꯡꯅ ꯂꯨꯆꯤꯡꯒꯅꯤ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛꯀ ꯍꯟꯅ ꯃꯤꯌꯥꯝꯗ ꯄꯤꯖꯔꯤ꯫ ꯃꯅꯤꯄꯨꯔ ꯑꯍꯣꯡꯕ ꯄꯨꯔꯛꯁꯦ ꯍꯥꯏꯔꯕꯗꯤ ꯄꯥꯔꯇꯤ ꯍꯣꯡꯂꯒ ꯌꯥꯔꯣꯏ, ꯒ꯭ꯔꯥꯁꯔꯨꯠ ꯂꯦꯚꯦꯜꯗꯒꯤ ꯁꯦꯝꯒꯠꯄ ꯃꯊꯧ ꯇꯥꯏ ꯍꯥꯏꯅ ꯀꯔꯥꯝ ꯁ꯭ꯌꯥꯝꯅ ꯍꯥꯏꯔꯤ꯫ ꯕꯣꯔꯗꯔ ꯐꯦꯟꯁꯤꯡꯒꯤ ꯃꯇꯥꯡꯗ ꯖꯨꯟ 20 ꯐꯥꯎꯕꯗ ꯂꯩꯉꯥꯛꯅ ꯆꯞ ꯆꯥꯕ ꯈꯪꯍꯟꯗ꯭ꯔꯕꯗꯤ ꯏꯍꯧ ꯁꯦꯝ ꯁꯥꯔꯦ ꯍꯥꯏꯅ ꯌꯨꯅꯥꯏꯇꯦꯗ ꯀꯃꯤꯇꯤ ꯃꯅꯤꯄꯨꯔ, UCMꯅ ꯐꯣꯡꯗꯣꯔꯛꯂꯤ꯫ ꯃꯅꯤꯄꯨꯔ ꯂꯩꯉꯥꯛꯅ ꯃꯩꯇꯩꯕꯨ ST list ꯆꯜꯍꯟꯅꯕ ꯁꯦꯟꯇꯔꯗ ꯇꯛꯁꯤꯟꯒꯗꯕꯅꯤ ꯍꯥꯏꯅ ꯋꯥꯔꯜ ꯃꯩꯇꯩ ꯀꯥꯎꯟꯁꯤꯜꯅ ꯐꯣꯡꯗꯣꯔꯛꯂꯤ꯫ ꯃꯣꯔꯦ ꯒꯦꯠ ꯅꯝꯕꯔ 1 ꯍꯥꯡꯅꯕ ꯈꯪꯍꯟꯈ꯭ꯔꯦ ꯑꯃꯗꯤ ꯅꯔꯦꯟꯗ꯭ꯔ ꯃꯣꯗꯤꯅ ꯄ꯭ꯔꯥꯏꯝ ꯃꯤꯅꯤꯁꯇꯔ ꯑꯣꯏꯔꯛꯄꯗꯒꯤ ꯉꯁꯤ ꯐꯥꯎꯕꯗ ꯃꯤꯌꯥꯝꯗ ꯄꯤꯈꯤꯕ ꯀꯥꯟꯅꯔꯕ ꯁ꯭ꯀꯤꯝꯁꯤꯡ ꯑꯉꯛꯄꯅꯤ ꯍꯥꯏꯅ ꯎꯔꯤꯄꯣꯛ ꯀꯦꯟꯗ꯭ꯔꯒꯤ MLA ꯈ꯭ꯋꯥꯏꯔꯥꯛꯄꯝ ꯔꯘꯨꯃꯅꯤꯅ ꯄꯥꯎꯃꯤꯁꯤꯡꯗ ꯐꯣꯡꯗꯣꯛꯈ꯭ꯔꯦ꯫ ꯉꯁꯤꯒꯤ ꯑꯣꯏꯅ ꯄꯤꯖꯔꯤꯕ ꯄꯥꯎꯁꯤꯡ ꯑꯁꯤꯒ ꯂꯣꯏꯅꯅ ꯂꯣꯏꯖꯔꯦ꯫ ꯗꯥꯏꯃꯟ ꯔꯦꯗꯤꯑꯣꯅ ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯕ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫